ꯋꯥꯈꯜꯒꯤ ꯋꯥꯍꯪꯅ ꯋꯥꯍꯜꯂꯤ ꯊꯃꯣꯏꯗ ꯊꯧꯅꯥꯁꯨ ꯊꯤꯗꯅ ꯊꯥꯛꯂꯤꯕ ꯂꯥꯡꯗꯧꯗ ꯂꯥꯡꯇꯛꯅꯍꯜꯂꯤꯕ ꯄꯪꯁꯤꯟꯅ ꯂꯩꯔꯤꯕ ꯁꯛꯂꯣꯟꯁꯨ ꯄꯨꯔꯤꯕ ꯅꯍꯥꯛꯀꯤ ꯊꯃꯣꯏꯅ ꯍꯨꯜꯂꯤꯕ ꯑꯁ ꯉꯁꯤꯗꯤ ꯌꯥꯝ ꯊꯦꯡꯈ꯭ꯔꯦ ꯊꯕꯛꯁꯨ ꯇꯧꯒꯗꯕ ꯑꯄꯥꯝ ꯂꯩ ꯊꯦꯡꯈ꯭ꯔꯦꯗ ꯄꯨꯡ ꯁꯥꯖꯧꯔꯦ ꯕ꯭ꯔꯁ ꯇꯧꯔꯒꯦ ꯀꯥꯟꯅꯗꯦ ꯑꯁ ꯉꯁꯤꯗꯤ ꯃꯃꯥꯅ ꯊꯕꯛ ꯁꯨꯔꯝꯃꯨ ꯍꯥꯏꯅ ꯇꯧꯔꯛꯑꯒꯦ ꯅꯣꯡꯗꯝꯕ ꯅꯪꯒꯤ ꯀꯨꯝꯍꯩꯁꯦ ꯀꯔꯝꯕ ꯃꯇꯝꯗ ꯂꯣꯏꯒꯕ ꯅꯣꯡꯗꯝꯕ ꯅꯪꯒꯤ ꯀꯨꯝꯍꯩꯁꯦ ꯀꯔꯝꯕ ꯃꯇꯝꯗ ꯂꯣꯏꯒꯕ करिसु खंजदबा नानाइदा करंब चांगेंगो नाहकी करंब चांगे Thank you for watching mayam subscribe taubiramdaba taubiro share su taubiro mayam comment toro next video kari da sem jai and please comment tobiro mayam support tobio